أحب الوفاء بشتى الصور. ꯃꯨꯍꯇꯔꯝ ꯗꯣꯁꯇꯣ, ꯑꯜꯂꯥꯍꯒꯤ ꯑꯆꯧꯕ ꯑꯦꯍꯁꯥꯟ ꯑꯃꯁꯨꯡ ꯀꯔꯝꯅꯤ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯑꯜꯂꯥꯍꯒꯤ ꯌꯥꯝꯅ ꯁꯦꯡꯂꯕ ꯌꯨꯝ ꯑꯁꯤꯗ ꯃꯍꯥꯛꯀꯤ ꯅꯃꯥꯖ ꯔꯀꯥꯠ ꯑꯅꯤ ꯑꯗꯥ ꯇꯧꯅꯉꯥꯏꯒꯤꯗꯃꯛꯇ ꯄꯨꯜꯍꯟꯕꯤꯔꯦ꯫ ꯖꯨꯃꯥꯒꯤ ꯑꯍꯥꯟꯕꯃꯛꯇꯗ ꯃꯁꯤꯕꯨ ꯑꯋꯥꯡꯕ ꯊꯥꯛꯇ ꯀꯕꯨꯜ ꯇꯧꯕꯤꯕ ꯑꯣꯏꯁꯅꯨ, ꯑꯃꯁꯨꯡ ꯂꯦꯝꯍꯧꯔꯤꯕ ꯄꯨꯟꯁꯤ ꯃꯇꯦꯛ ꯈꯔꯁꯦ ꯁꯤꯗꯁꯨ ꯅꯃꯥꯖ ꯃꯇꯝ ꯃꯉꯥ ꯖꯃꯥꯠꯀꯤ ꯁꯥꯠꯇ ꯃꯇꯝ ꯆꯥꯅ ꯁꯣꯟꯕ ꯉꯝꯕꯒꯤ ꯇꯣꯐꯤꯛ ꯄꯤꯅꯕꯤꯕ ꯑꯣꯏꯁꯅꯨ꯫ ꯃꯍꯥꯛꯀꯤ ꯑꯍꯀꯥꯝ ꯅꯕꯤꯒꯤ ꯇꯔꯤꯀꯥꯗ ꯃꯄꯨꯡ ꯐꯥꯅ ꯂꯦꯟꯕ ꯉꯝꯕꯒꯤ ꯇꯣꯐꯤꯛ ꯄꯤꯅꯕꯤꯕ ꯑꯣꯏꯁꯅꯨ꯫ ꯃꯨꯍꯇꯔꯝ ꯍꯖꯔꯥꯠ, ꯑꯜꯂꯥꯍ ꯇꯥꯂꯥꯅ ꯄꯨꯔꯤ ꯗꯨꯅꯤꯌꯥ ꯑꯁꯤ ꯁꯦꯝꯃꯤꯕ ꯑꯃꯁꯨꯡ ꯄꯨꯔꯤ ꯗꯨꯅꯤꯌꯥꯁꯤꯗ ꯗꯤꯖꯥꯏꯟ ꯇꯧꯔꯤꯕ, ꯗꯦꯀꯣꯔꯦꯠ ꯃꯌꯥꯝ ꯑꯃ ꯍꯥꯞꯆꯜꯂꯤꯕ ꯃꯌꯥꯝꯁꯤꯡꯁꯤ ꯁꯨꯝꯅ ꯈꯛꯀꯤ ꯏꯟꯁꯥꯟ ꯃꯤꯑꯣꯏꯕꯁꯤ ꯈꯛꯀꯤꯗꯃꯛꯇꯅꯦꯕ꯫ ꯑꯗꯨꯒ ꯄꯨꯔꯤ ꯗꯨꯅꯤꯌꯥꯁꯤꯗ ꯑꯉꯛ ꯑꯉꯛꯄ ꯄꯣꯠꯁꯛ ꯃꯌꯥꯝ ꯑꯃ ꯖꯣ ꯏꯟꯁꯥꯟ ꯃꯤꯑꯣꯏꯕꯒꯤ ꯁꯣꯆꯇ, ꯋꯥꯈꯜꯗ ꯂꯩꯔꯔꯣꯏꯗꯕ ꯑꯗꯨꯒꯨꯝꯕ ꯑꯜꯂꯥꯍꯅ ꯗꯤꯖꯥꯏꯟ ꯇꯧꯔꯒ ꯊꯝꯃꯤꯕ ꯃꯌꯥꯝꯁꯤꯡꯁꯤ, ꯃꯨꯍꯇꯔꯝ ꯍꯖꯔꯥꯠ, ꯁꯨꯝꯅ ꯈꯛꯀꯤ ꯑꯜꯂꯥꯍ ꯂꯩꯔꯤ ꯅꯈꯣꯏꯒꯤ ꯃꯊꯛꯇ, ꯑꯃꯁꯨꯡ ꯅꯈꯣꯏꯒꯤ ꯃꯊꯛꯇ ꯑꯜꯂꯥꯍꯒꯤ ꯃꯥꯏꯀꯩꯗꯒꯤ ꯍꯨꯀꯨꯃꯠ ꯇꯧꯔꯤꯕꯅꯤ ꯍꯥꯏꯕꯁꯤ ꯈꯪꯍꯜꯂꯤꯕꯅꯦꯕ ꯏꯟꯁꯥꯟ ꯃꯤꯑꯣꯏꯕꯒꯤꯗꯃꯛꯇ꯫ ꯖꯃꯤꯟ ꯁꯤ ꯏꯟꯁꯥꯟ ꯃꯤꯑꯣꯏꯕꯒꯤ ꯁꯣꯆꯀꯤ ꯕꯤꯜꯀꯨꯜ ꯕꯍꯥꯔꯅꯦꯕ꯫ ꯑꯁꯃꯥꯟ ꯁꯤ ꯏꯟꯁꯥꯟ ꯃꯤꯑꯣꯏꯕꯒꯤ ꯁꯣꯆꯀꯤ ꯕꯍꯥꯔꯅꯦꯕ꯫ ꯑꯗꯨꯒ ꯗꯨꯅꯤꯌꯥ, ꯇꯁꯦꯡꯅꯃꯛꯀꯤ ꯑꯣꯏꯅ ꯗꯨꯅꯤꯌꯥꯒꯤ ꯑꯦꯛ ꯔꯨꯜ, ꯀꯔꯝꯕ ꯔꯨꯜꯅꯣ ꯍꯥꯏꯕ ꯃꯇꯝꯗ, ꯗꯨꯅꯤꯌꯥꯁꯦ ꯚꯥꯏ ꯗꯥꯔꯨꯜ ꯑꯁꯕꯥꯕꯅꯤ꯫ ꯑꯁꯕꯥꯕ ꯏꯈꯇꯤꯌꯥꯔ ꯇꯧꯔꯕ ꯃꯇꯨꯡꯗ ꯄꯣꯠ ꯆꯩꯁꯤꯡꯁꯤ ꯑꯗꯝꯗꯒꯤ ꯋꯨꯖꯨꯗꯇ ꯂꯥꯛꯄꯅꯦꯕ꯫ ꯃꯁꯥ ꯃꯊꯟꯇꯅ ꯑꯣꯏꯔꯣ ꯑꯃꯁꯨꯡ ꯑꯣꯏꯈ꯭ꯔꯦ꯫ ꯀꯨꯟ ꯐꯌꯀꯨꯟ, ꯁꯤꯗꯤ ꯑꯜꯂꯥꯍꯒꯤ ꯁꯤꯐꯠꯅꯦꯕ, ꯑꯃꯁꯨꯡ ꯑꯜꯂꯥꯍꯒꯤ ꯇꯥꯀꯠ ꯈꯛꯇꯅꯦꯕ꯫ ꯏꯟꯁꯥꯟ ꯃꯤꯑꯣꯏꯕꯗ ꯑꯃꯁꯨꯡ ꯗꯨꯅꯤꯌꯥꯗ ꯁꯤꯒꯤ ꯄꯣꯠꯁꯛꯁꯤ ꯂꯩꯇꯦꯕ꯫ ꯗꯨꯅꯤꯌꯥꯗ ꯂꯩꯔꯤꯕ ꯄꯣꯠꯁꯛꯁꯤꯗꯤ, ꯃꯨꯍꯇꯔꯝ ꯍꯖꯔꯥꯠ, ꯑꯩꯅ ꯇꯧꯔꯒꯗꯤ ꯑꯗꯨꯒꯤ ꯊꯕꯛꯇꯨꯒꯤ ꯃꯥꯏ ꯄꯥꯛꯄꯗꯨꯒꯤ ꯖꯔꯤꯌꯥ ꯑꯃ ꯑꯣꯏꯒꯗꯧꯔꯤꯕꯅꯦꯕ꯫ ꯁꯤꯅꯦꯕ ꯑꯁꯕꯥꯕ ꯍꯥꯏꯔꯤꯁꯤ꯫ ꯑꯗꯨꯅ ꯃꯐꯝꯁꯤ ꯑꯁꯕꯥꯕꯀꯤ ꯗꯨꯅꯤꯌꯥꯅꯦꯕ꯫ ꯑꯁꯕꯥꯕ ꯌꯥꯎꯗꯅ ꯄꯣꯠꯁꯛ ꯑꯃ ꯐꯥꯎꯕ ꯑꯣꯏꯔꯛꯇꯦꯕ꯫ ꯑꯗꯨꯅꯅꯤ ꯍꯅꯨꯕꯤ ꯑꯃꯅ ꯀꯔꯤꯅ ꯍꯥꯏꯔꯤꯕꯁꯤ, ꯁꯤꯒꯤꯁꯤꯗ ꯑꯩꯅ ꯖꯕꯤ ꯁꯤꯒꯤ ꯇꯔꯦꯡꯁꯤ ꯆꯂꯥꯏꯕ ꯃꯇꯝꯗ ꯇꯔꯦꯡꯁꯤ ꯎꯪꯉꯤ, ꯑꯗꯨꯒ ꯇꯔꯦꯡꯁꯤ ꯍꯦꯛ ꯑꯩꯒꯤ ꯈꯨꯠꯁꯤꯅ ꯂꯩꯕ ꯍꯦꯛ ꯇꯣꯛꯄ ꯃꯇꯝꯗ ꯇꯔꯦꯡꯁꯤ ꯃꯁꯥ ꯃꯊꯟꯇꯅ ꯂꯦꯞꯈꯤ꯫ ꯄꯨꯔꯤ ꯗꯨꯅꯤꯌꯥ, ꯑꯁꯨꯛ ꯌꯥꯝꯅ ꯆꯥꯎꯈ꯭ꯔꯕ ꯗꯨꯅꯤꯌꯥꯁꯤ, ꯁꯤꯒꯤꯁꯦ ꯃꯁꯥ ꯃꯊꯟꯇꯅ ꯃꯁꯤꯕꯨ ꯆꯂꯥꯏꯅꯉꯥꯏꯒꯤ ꯑꯃ ꯐꯥꯎꯕ, ꯖꯥꯠ ꯑꯃ ꯐꯥꯎꯕ ꯂꯩꯇꯅ ꯀꯔꯝ ꯍꯥꯏꯅ ꯆꯂꯥꯏꯒꯗꯧꯔꯤꯃꯣ? ꯄꯨꯔꯤ ꯗꯨꯅꯤꯌꯥꯁꯤ ꯆꯂꯥꯏꯕ ꯉꯝꯕ ꯑꯗꯨꯒꯨꯝꯂꯕ ꯖꯥꯠ ꯑꯃ ꯂꯩꯕꯒꯤꯅꯦꯕ ꯄꯨꯔꯤ ꯗꯨꯅꯤꯌꯥꯁꯤ ꯍꯧꯖꯤꯛ ꯐꯥꯎꯕ ꯆꯂꯥꯏꯔꯒ ꯂꯩꯔꯤꯕꯁꯦ꯫ ꯁꯤꯁꯨ ꯁꯨꯝꯅꯈꯛꯀꯤ ꯏꯃꯥꯟ ꯋꯥꯂꯥꯒꯤ ꯕꯗꯧꯂꯠꯇꯒꯤꯅꯦꯕ, ꯃꯨꯍꯇꯔꯝ ꯍꯖꯔꯥꯠ꯫ ꯑꯗꯨ ꯁꯤ ꯈꯪꯍꯜꯂꯤꯃꯦꯕ, ꯎꯍꯜꯂꯤꯃꯦꯕ꯫ ꯑꯗꯨꯒ ꯑꯩꯈꯣꯏꯒꯤꯗꯃꯛꯇ ꯑꯆꯧꯕ ꯑꯦꯍꯁꯥꯟꯁꯦ, ꯃꯨꯍꯇꯔꯝ ꯍꯖꯔꯥꯠ, ꯑꯆꯧꯕ ꯑꯦꯍꯁꯥꯟ꯫ ꯑꯍꯥꯟꯕ ꯗꯨꯅꯤꯌꯥꯁꯤꯗ ꯑꯜꯂꯥꯍ ꯇꯥꯂꯥꯅ ꯏꯟꯁꯥꯟ ꯃꯤꯑꯣꯏꯕꯁꯤ ꯊꯥꯔꯛꯈ꯭ꯔꯦ꯫ ꯍꯖꯔꯠ ꯑꯥꯗꯝ ꯁꯦꯝꯃꯒ ꯊꯥꯔꯛꯑ ꯃꯇꯨꯡ ꯂꯥꯛꯑꯦ꯫ ꯋꯨꯖꯨꯗꯇ ꯍꯖꯔꯠ ꯑꯥꯗꯝꯒꯤ ꯖꯔꯤꯌꯥꯗꯒꯤ ꯄꯨꯔꯤ ꯗꯨꯅꯤꯌꯥꯁꯤꯗ ꯍꯖꯔꯠ ꯑꯥꯗꯝꯗ ꯑꯜꯂꯥꯍꯅ ꯈꯪꯍꯜꯂꯦ, ꯄꯨꯔꯤ ꯗꯨꯅꯤꯌꯥꯁꯤ ꯁꯦꯝꯕ ꯉꯝꯕ ꯑꯃꯁꯨꯡ ꯏꯟꯁꯥꯟ ꯃꯤꯑꯣꯏꯕꯁꯤ ꯁꯦꯝꯕ ꯉꯝꯕ ꯑꯃꯁꯨꯡ ꯅꯈꯣꯏꯒꯤ ꯗꯨꯅꯤꯌꯥꯁꯤꯒꯤ ꯃꯥꯏ ꯄꯥꯛꯄ ꯑꯆꯧꯕꯁꯤ, ꯁꯤꯒꯤꯁꯤ ꯑꯜꯂꯥꯍꯒꯤ ꯃꯇꯨꯡ ꯏꯜꯂꯒ ꯑꯜꯂꯥꯍꯒꯤ ꯑꯍꯀꯥꯝꯗ, ꯑꯗꯨꯒ ꯃꯇꯝ ꯃꯇꯝꯗꯨꯒꯤ ꯅꯕꯤꯒꯤ ꯇꯔꯤꯀꯥꯗ ꯄꯨꯟꯁꯤ ꯂꯦꯜꯂꯕ ꯃꯇꯨꯡꯗꯅꯤ ꯍꯖꯔꯠ ꯑꯥꯗꯝꯅꯅꯦꯕ꯫ ꯁꯤ ꯂꯣꯏꯅꯃꯛ ꯃꯊꯪ ꯃꯅꯥꯎ ꯅꯥꯏꯅ ꯅꯕꯤ ꯑꯂꯩꯍꯤ ꯁꯂꯥꯇꯨ ꯁꯂꯥꯝ, ꯑꯩꯈꯣꯏꯒꯤ ꯅꯕꯤ ꯐꯥꯎꯕ ꯁꯤ ꯂꯣꯏꯅꯃꯛ ꯏꯟꯁꯥꯟꯗ ꯒꯥꯏꯗ ꯇꯧꯍꯟꯈ꯭ꯔꯕꯅꯦꯕ, ꯈꯪꯍꯟꯈ꯭ꯔꯕꯅꯦꯕ꯫ ꯑꯗꯨꯒ ꯁꯤꯇ ꯅꯠꯇꯅ ꯑꯃꯨꯛꯀ ꯑꯁꯃꯥꯟꯗꯒꯤ ꯑꯁꯃꯥꯅꯤ ꯂꯥꯏꯔꯤꯛ ꯀꯨꯔꯥꯟ ꯁꯔꯤꯐ ꯑꯃꯁꯨꯡ ꯑꯗꯨꯒꯨꯝꯂꯕ ꯇꯧꯔꯥꯠ, ꯏꯟꯖꯤꯜ, ꯖꯕꯨꯔ ꯁꯤ ꯂꯣꯏꯅꯃꯛ ꯊꯥꯊꯔꯛꯈ꯭ꯔꯕꯅꯦꯕ꯫ ꯑꯗꯨꯒ ꯑꯜꯂꯥꯍꯅ ꯈꯪꯍꯟꯈ꯭ꯔꯕꯅꯦꯕ, ꯅꯈꯣꯏꯒꯤ ꯑꯁꯜ ꯂꯩꯐꯝꯁꯤ ꯗꯨꯅꯤꯌꯥ ꯅꯠꯇꯦ ꯍꯥꯏꯕꯁꯤ ꯈꯪꯍꯟꯈ꯭ꯔꯕꯅꯦꯕ, ꯃꯨꯍꯇꯔꯝ ꯍꯖꯔꯥꯠ꯫ ꯑꯗꯨꯅ ꯇꯁꯦꯡꯅꯃꯛꯀꯤ ꯑꯣꯏꯅ ꯑꯩꯈꯣꯏꯅ ꯁꯤꯒꯤ ꯖꯃꯥꯅꯥ, ꯍꯧꯖꯤꯛ ꯍꯧꯖꯤꯛ ꯂꯩꯔꯤꯕ ꯖꯃꯥꯅꯥꯁꯤ ꯃꯥꯏ ꯄꯥꯛꯄ ꯄꯥꯛꯇꯕ ꯑꯃꯁꯨꯡ ꯅꯃꯥꯖꯀꯤ ꯖꯣꯕꯤ ꯑꯜꯂꯥꯍꯒꯤ ꯑꯍꯀꯥꯝ ꯅꯕꯤꯒꯤ ꯇꯔꯤꯀꯥꯒꯤꯗꯤ ꯑꯩꯈꯣꯏ ꯑꯗꯨꯝ ꯖꯨꯃꯥ ꯈꯨꯗꯤꯡꯒꯤ ꯃꯇꯝ ꯈꯨꯗꯤꯡꯃꯛꯇ ꯑꯗꯨꯝ ꯑꯩꯈꯣꯏ ꯇꯥꯔꯒ ꯂꯩꯔꯕ ꯉꯥꯛꯇꯅꯦꯕ꯫ ꯑꯁꯜꯗꯤ ꯊꯃꯣꯏ ꯃꯅꯨꯡꯗ ꯍꯥꯞꯆꯤꯜꯂꯒ ꯑꯃꯜꯒꯤ ꯁꯥꯠꯇ ꯇꯧꯕꯗꯨꯅꯦꯕ ꯑꯁꯜꯗꯤ꯫ ꯑꯗꯨꯅ ꯁꯤꯒꯤ ꯖꯃꯥꯅꯥ, ꯑꯩꯈꯣꯏꯅ ꯍꯤꯡꯉꯤꯕ ꯖꯃꯥꯅꯥꯁꯤ, ꯁꯤꯒꯤ ꯖꯃꯥꯅꯥꯁꯤꯗ ꯑꯩꯈꯣꯏꯒꯤ ꯃꯊꯛꯇ ꯀꯣꯏ ꯅꯕꯤ ꯂꯥꯛꯀꯗꯕ ꯅꯠꯇ꯭ꯔꯦ꯫ ꯈꯨꯠꯁꯤ ꯄꯥꯏꯔꯒ ꯖꯟꯅꯠꯀꯤ ꯂꯝꯕꯤꯗꯨ ꯁꯤꯅꯤ, ꯑꯩꯒꯤ ꯏꯃꯤꯠꯁꯤꯅ ꯎꯔꯒ ꯂꯥꯛꯑꯕꯅꯤ, ꯇꯥꯛꯄꯤꯅꯤꯡꯉꯥꯏ ꯑꯃꯐꯥꯎ ꯂꯥꯛꯑꯔꯣꯏ, ꯀꯌꯥꯃꯠ ꯐꯥꯎꯕ ꯂꯥꯛꯑꯔꯣꯏꯕ, ꯃꯨꯍꯇꯔꯝ ꯍꯖꯔꯥꯠ꯫ ꯑꯁꯃꯥꯟꯗꯒꯤ ꯐꯔꯤꯁꯇꯥ ꯀꯨꯝꯊꯔꯛꯑꯒ ꯆꯩꯗꯨꯞ ꯄꯥꯔꯒ ꯑꯩꯈꯣꯏꯁꯨ ꯍꯣꯏꯖꯟꯕꯒꯤ ꯑꯗꯨꯁꯨ ꯑꯃꯐꯥꯎꯕ ꯂꯥꯛꯑꯔꯣꯏ꯫ ꯑꯗꯨꯒ ꯑꯩꯈꯣꯏꯅ ꯍꯧꯖꯤꯛ ꯁꯤꯗ ꯖꯃꯥ ꯇꯧꯔꯤꯁꯤ, ꯆꯪꯁꯤꯜꯂꯛꯏꯁꯤ ꯃꯁꯖꯤꯗꯇ ꯖꯨꯃꯥ ꯈꯛꯀꯤꯅꯦꯅ ꯑꯜꯂꯥꯍꯅ ꯑꯩꯈꯣꯏ ꯂꯣꯏꯅꯃꯛꯇ ꯔꯍꯝ ꯀꯔꯝ ꯇꯧꯕꯤꯔꯒ ꯑꯗꯨꯒꯨꯝꯂꯕ ꯅꯃꯥꯖ ꯃꯇꯝ ꯃꯉꯥꯁꯤ ꯃꯇꯝ ꯆꯥꯅ ꯁꯣꯟꯕ ꯉꯝꯕꯒꯤ ꯇꯧꯐꯤꯛ ꯄꯤꯅꯕꯤꯕ ꯑꯣꯏꯁꯅꯨ, ꯃꯨꯍꯇꯔꯝ ꯍꯖꯔꯥꯠ꯫ ꯑꯗꯨꯒ ꯅꯠꯇꯕ ꯇꯥꯔꯒꯗꯤ ꯄꯨꯔꯤ ꯗꯨꯅꯤꯌꯥꯁꯤꯗ 90%ꯗꯤ ꯕꯤꯜꯀꯨꯜ ꯅꯃꯥꯖ, ꯃꯁꯖꯤꯗ, ꯎꯂꯃꯥꯏ ꯀꯤꯔꯥꯝꯁꯤꯡꯁꯦ ꯀꯣꯏ ꯁꯔꯀꯥꯔ ꯅꯠꯇꯦꯕ ꯍꯧꯖꯤꯛ ꯍꯧꯖꯤꯛ ꯂꯩꯔꯤꯁꯤꯗ꯫ ꯁꯨꯝꯗ ꯈꯛꯀꯤ 10% ꯈꯛꯇꯅꯦ ꯄꯨꯔꯤ ꯗꯨꯅꯤꯌꯥ ꯃꯁꯥ, ꯑꯩꯈꯣꯏ ꯃꯁꯖꯤꯗꯁꯦ ꯈꯛꯇ ꯌꯦꯡꯉꯣ, 10% ꯐꯥꯎꯕ ꯐꯥꯗꯦꯕ꯫ ꯖꯣ ꯃꯁꯖꯤꯗꯀ ꯇꯥꯂꯨꯛ ꯂꯩꯅꯕ, ꯑꯂꯤꯝ ꯎꯂꯃꯥꯁꯤꯡꯁꯤꯒ ꯇꯥꯂꯨꯛ ꯂꯩꯅꯕ, ꯑꯩꯁꯤ ꯗꯨꯅꯤꯌꯥꯗ ꯂꯩꯔꯤꯉꯩꯗꯁꯨ ꯐꯖꯅ ꯍꯤꯡꯕ, ꯑꯥꯈꯤꯔꯠꯀꯤꯁꯤꯗꯃꯛꯇꯁꯨ ꯈꯟꯕ ꯂꯩꯔꯤꯁꯦ 10% ꯐꯥꯎꯕ ꯌꯧꯗꯦꯕ, ꯃꯨꯍꯇꯔꯝ ꯍꯖꯔꯥꯠ꯫ ꯑꯗꯨ ꯑꯣꯏ ꯇꯥꯔꯒꯗꯤ 90%ꯁꯤ ꯀꯗꯥꯏꯗꯅꯣꯕ ꯆꯠꯈꯤꯗꯧꯔꯤꯁꯦ? ꯃꯈꯣꯏꯒꯤ ꯀꯔꯤ ꯃꯛꯁꯠꯅꯣꯕ? ꯁꯤ ꯌꯦꯡꯉꯨ꯫ ꯑꯗꯨ ꯍꯧꯖꯤꯛꯀꯤ ꯃꯇꯝꯁꯤꯒꯤ ꯖꯃꯥꯅꯥꯁꯤꯒꯤ ꯃꯇꯨꯡ ꯏꯟꯅ, ꯃꯨꯍꯇꯔꯝ ꯍꯖꯔꯥꯠ, ꯑꯩꯈꯣꯏꯗ ꯈꯨꯠ ꯄꯥꯏꯔꯒ ꯖꯟꯅꯠꯀꯤ ꯂꯝꯕꯤꯅꯦꯅ ꯆꯤꯡꯕꯤꯅꯉꯥꯏꯒꯤ ꯂꯩꯇ꯭ꯔꯕ ꯇꯟꯖꯥꯅꯤ꯫ ꯑꯗꯨ ꯑꯣꯏ ꯇꯥꯔꯒꯗꯤ ꯑꯩꯈꯣꯏꯒꯤ ꯑꯥꯏꯗꯤꯌꯦꯜꯁꯤ ꯀꯔꯤꯅꯣꯕ ꯑꯣꯏꯍꯟꯒꯗꯣꯔꯤꯁꯤ? ꯑꯩꯈꯣꯏꯒꯤ ꯑꯥꯏꯗꯤꯌꯦꯜꯁꯤ ꯀꯔꯤꯅꯣꯕ? ꯑꯩꯁꯤ ꯏꯟꯖꯤꯅꯤꯌꯔ ꯑꯣꯏꯒꯦꯅ ꯈꯟꯕ ꯑꯣꯏ ꯇꯥꯔꯒꯗꯤ, ꯅꯠꯇ꯭ꯔꯒꯅ ꯄ꯭ꯂꯦꯌꯔ, ꯅꯠꯇ꯭ꯔꯒꯅ ꯑꯇꯣꯞꯄ ꯄꯣꯠꯁꯛ ꯑꯃ ꯑꯣꯏꯒꯦꯅ ꯈꯟꯕ ꯑꯣꯏ ꯇꯥꯔꯒꯗꯤ, ꯑꯩꯒꯤ ꯅꯃꯨꯅꯥ, ꯑꯩꯒꯤ ꯁꯦꯝꯄꯜ ꯑꯃꯁꯨꯡ ꯑꯩꯒꯤ ꯑꯗꯨꯒꯨꯝꯂꯕ ꯅꯃꯨꯅꯥꯁꯤ, ꯑꯗꯨꯒꯨꯝꯂꯕ ꯑꯥꯏꯗꯤꯌꯦꯜꯁꯦ ꯊꯝꯃꯤꯕ꯫ ꯑꯩ ꯑꯦꯛꯇꯔ ꯑꯣꯏꯒꯦ, ꯁꯤꯡꯒꯔ ꯑꯣꯏꯒꯦ ꯈꯜꯂꯦ, ꯑꯗꯨ ꯑꯣꯏ ꯇꯥꯔꯒꯗꯤ ꯑꯦꯛꯇꯔꯒꯤ ꯅꯃꯨꯅꯥꯗꯨ ꯑꯩꯈꯣꯏ ꯑꯦꯛꯇꯔꯗꯨꯅꯦꯕ꯫ ꯁꯤꯡꯒꯔꯗꯨ ꯑꯗꯨ ꯑꯩ ꯑꯣꯏꯅꯉꯥꯏꯒꯤꯗꯃꯛꯇ ꯑꯗꯨꯒꯨꯝꯂꯕ ꯑꯩꯒꯤ ꯃꯃꯥꯡꯗ ꯍꯧꯈꯤꯕ ꯑꯗꯨꯒꯨꯝꯕ ꯑꯩꯒꯤ ꯏꯊꯛꯇ ꯂꯩꯔꯤꯕ ꯀꯥꯡꯕꯨꯁꯤꯡꯗꯨ ꯑꯩꯒꯤꯗꯤ ꯑꯥꯏꯗꯤꯌꯦꯜꯅꯦꯕ꯫ ꯑꯗꯣ ꯑꯩꯈꯣꯏꯅ ꯗꯨꯅꯤꯌꯥꯗ ꯂꯥꯛꯑꯕ ꯃꯇꯨꯡꯁꯤꯗ, ꯗꯨꯅꯤꯌꯥꯗ ꯂꯩꯔꯦ, ꯍꯧꯖꯤꯛ ꯍꯧꯖꯤꯛ ꯍꯤꯡꯉꯦ, ꯑꯗꯨꯒ ꯃꯃꯥꯡꯗ ꯍꯧꯈꯤꯕꯁꯤꯡꯗꯨꯗꯤ ꯈꯔ ꯑꯃꯅ ꯖꯣ ꯑꯜꯂꯥꯍꯒꯤ ꯐꯦꯁꯂꯥ ꯀꯕꯔꯒꯤ ꯃꯅꯨꯡꯗ ꯂꯣꯏꯅꯃꯛ ꯆꯪꯈ꯭ꯔꯕ ꯉꯥꯛꯇꯅꯤ꯫ ꯑꯗꯨꯒ ꯈꯪꯅꯕꯁꯨ ꯃꯌꯥꯝ ꯑꯃ ꯊꯦꯡꯅꯕꯁꯨ ꯑꯩꯈꯣꯏꯅ ꯎꯔꯦ꯫ ꯁꯤꯒꯤ ꯃꯤꯁꯦ, ꯁꯤꯒꯤ ꯕꯨꯖꯨꯔꯨꯛꯁꯦ, ꯁꯤ ꯑꯜꯂꯥꯍ ꯋꯥꯂꯥꯁꯤ ꯗꯨꯅꯤꯌꯥꯗ ꯂꯩꯔꯤꯉꯩꯗꯁꯨ ꯑꯜꯂꯥꯍ ꯋꯥꯂꯥ, ꯗꯨꯅꯤꯌꯥꯗꯒꯤ ꯈꯣꯡꯁꯥꯟꯈ꯭ꯔ ꯃꯇꯨꯡꯗꯁꯨ ꯃꯍꯥꯛꯀꯤ ꯀꯔꯥꯃꯠ ꯀꯕꯔꯗꯒꯤꯁꯨ, ꯃꯐꯝ ꯃꯐꯝꯗꯒꯤꯁꯨ, ꯃꯃꯪꯒꯤ ꯖꯔꯤꯌꯥꯗꯒꯤ ꯁꯤ ꯂꯣꯏꯅꯃꯛ ꯈꯪꯈ꯭ꯔꯕ ꯉꯥꯛꯇꯅꯦ꯫ ꯃꯍꯥꯛꯁꯤ ꯑꯁꯨꯃꯥꯏꯅ ꯃꯥꯏ ꯄꯥꯛꯈ꯭ꯔꯦ ꯍꯥꯏꯕꯁꯤ꯫ ꯑꯗꯨꯒ ꯃꯥꯏ ꯄꯥꯛꯇꯕ ꯑꯕꯨ ꯖꯍꯜ ꯈꯣꯏꯒꯤ ꯀꯥꯡꯕꯨ ꯃꯇꯝꯗꯨꯗꯒꯤ ꯍꯧꯔꯛꯑꯒ ꯍꯧꯖꯤꯛ ꯐꯥꯎꯗꯁꯨ ꯃꯈꯣꯏꯒꯤ ꯑꯟꯖꯥꯝꯁꯨ ꯑꯩꯈꯣꯏꯅ ꯎꯔꯤꯃꯦꯕ, ꯈꯪꯉꯤꯃꯦꯕ꯫ ꯑꯗꯨ ꯇꯔꯟꯁꯤ, ꯅꯝꯕꯔꯁꯤ ꯀꯅꯥꯒꯤꯅꯣꯕ? ꯑꯩꯈꯣꯏꯒꯤꯅꯦꯕ ꯍꯧꯖꯤꯛꯁꯤ꯫ ꯑꯩꯈꯣꯏ ꯍꯧꯖꯤꯛꯁꯤ ꯗꯨꯅꯤꯌꯥꯗ ꯍꯤꯡꯉꯤꯑꯕ, ꯑꯩꯈꯣꯏꯗ ꯏꯈꯇꯤꯌꯥꯔ ꯄꯤꯔꯤꯕ, ꯑꯩꯈꯣꯏꯗ ꯑꯗꯨꯒꯨꯝꯕ ꯆꯥꯟꯁ ꯐꯪꯉꯤꯑꯕ꯫ ꯀꯔꯝꯕ ꯃꯤꯁꯛꯀꯤ ꯅꯃꯨꯅꯥ, ꯀꯔꯝꯕ ꯃꯤꯁꯛꯀꯤ ꯑꯩꯈꯣꯏ ꯑꯥꯏꯗꯤꯌꯦꯜ ꯑꯣꯏꯍꯟꯒꯗꯕꯅꯣ ꯍꯥꯏꯕꯗꯣ, ꯃꯣꯍꯇꯔꯝ ꯍꯖꯔꯥꯠ, ꯀꯔꯝꯕ ꯃꯤꯁꯛꯀꯤ ꯑꯥꯏꯗꯤꯌꯦꯜ ꯑꯣꯏꯍꯟꯒꯗꯕꯅꯣ ꯍꯥꯏꯕꯗꯨ ꯑꯩꯈꯣꯏꯒꯤ ꯃꯥꯡꯗ ꯈꯨꯠ ꯑꯅꯤꯃꯛꯇ ꯂꯗꯨꯅꯦꯕ ꯄꯥꯏꯔ ꯂꯩꯔꯤꯕꯁꯤ꯫ ꯃꯣꯍꯇꯔꯝ ꯍꯖꯔꯥꯠ, ꯑꯃ ꯇꯥꯈ꯭ꯔꯁꯨ ꯑꯗꯨꯝ ꯑꯃꯗꯤ ꯆꯥꯕ ꯌꯥꯔꯤꯕ ꯍꯧꯖꯤꯛ ꯍꯤꯡꯉꯤꯃꯤꯅ꯫ ꯀꯕꯔ ꯃꯅꯨꯡ ꯆꯪꯈ꯭ꯔꯕ ꯃꯇꯨꯡꯗꯗꯤ ꯈꯨꯠꯇ ꯑꯅꯤꯃꯛꯇ ꯑꯃꯐꯥꯎꯕ ꯄꯥꯏꯕ ꯌꯥꯔꯔꯣꯏꯕ, ꯑꯅꯤꯃꯛꯇ ꯑꯃꯐꯥꯎꯕ ꯄꯥꯏꯔꯔꯣꯏꯕ꯫ ꯑꯗꯨꯅ ꯎꯄꯥꯏ ꯂꯩꯔꯣꯏ꯫ ꯍꯧꯖꯤꯛ ꯑꯩꯈꯣꯏꯒꯤꯗꯃꯛꯇ ꯃꯇꯝ ꯂꯩꯔꯤ, ꯃꯣꯍꯇꯔꯝ ꯍꯖꯔꯥꯠ꯫ ꯑꯗꯨꯅ ꯑꯩꯈꯣꯏ ꯀꯔꯝꯕ ꯑꯥꯏꯗꯤꯌꯦꯜꯅꯣꯕ ꯑꯣꯏꯍꯟꯒꯗꯧꯔꯤꯕꯁꯦ? ꯑꯉꯥꯡ ꯃꯆꯥ ꯑꯃꯗ ꯍꯪꯉꯣꯕ, "ꯅꯪꯅ ꯀꯛꯏꯕ ꯁꯝꯒꯛꯁꯤ ꯀꯅꯥꯒꯤꯅꯣ?" ꯍꯥꯏꯔꯛꯀꯅꯤ꯫ "ꯅꯪꯅ ꯁꯦꯠꯂꯤꯕ ꯗ꯭ꯔꯦꯁꯀꯤ ꯇꯔꯤꯀꯥꯁꯤ ꯀꯅꯥꯒꯤ?" ꯍꯥꯏꯔꯛꯀꯅꯦꯕ꯫ ꯃꯤꯡ ꯂꯧꯔꯛꯀꯅꯤ, ꯑꯗꯨꯒꯨꯝꯂꯕ ꯑꯦꯛꯇꯔꯒꯤ, ꯁꯤꯡꯒꯔꯒꯤ, ꯑꯗꯨꯒꯨꯝꯂꯕ ꯑꯩꯈꯣꯏꯒꯤ ꯄ꯭ꯂꯦꯌꯔꯁꯤꯡꯁꯤꯒꯤ꯫ ꯑꯗꯨ ꯃꯣꯏ ꯊꯝꯃꯤꯃꯦꯕ ꯑꯥꯏꯗꯤꯌꯦꯜꯁꯦ, ꯅꯃꯨꯅꯥ ꯊꯝꯃꯤꯃꯦꯕ꯫ "لقد كان لكم في رسول الله أسوة حسنة"꯫ ꯃꯨꯁꯜꯃꯥꯟꯁꯤꯡꯁꯤꯒꯤ ꯅꯃꯨꯅꯥꯁꯤ ꯀꯔꯤꯅꯣ? ꯑꯩꯈꯣꯏꯒꯤ ꯑꯥꯏꯗꯤꯌꯦꯜꯁꯤ ꯀꯔꯤ ꯑꯣꯏꯗꯧꯔꯤꯃꯣ? ꯑꯉꯥꯡ ꯃꯆꯥ ꯃꯆꯥ ꯍꯧꯒꯠꯂꯛꯏ, ꯃꯈꯣꯏꯁꯤꯡꯁꯤ ꯄꯨꯔꯤ ꯗꯨꯅꯤꯌꯥ ꯎꯔꯛꯀꯗꯧꯔꯤꯕꯅꯤ, ꯃꯄꯨꯟꯁꯤ ꯆꯨꯞꯄ ꯗꯨꯅꯤꯌꯥꯁꯤꯗ ꯂꯦꯜꯂꯛꯀꯗꯧꯔꯤꯕꯅꯤ꯫ ꯑꯐꯕ ꯑꯃꯁꯨꯡ ꯐꯠꯇꯕ ꯍꯥꯏꯕꯁꯤꯒꯤ ꯇꯃꯤꯖ ꯇꯧꯕꯒꯤ ꯃꯈꯣꯏꯗ ꯑꯗꯨꯒꯤ ꯏꯜꯝ ꯑꯁꯤ ꯃꯈꯣꯏꯗ ꯌꯧꯔꯛꯐꯝ ꯊꯣꯛꯏꯃꯤ꯫ ꯑꯗꯨ ꯑꯣꯏ ꯇꯥꯔꯒꯗꯤ ꯃꯈꯣꯏꯒꯤ ꯑꯥꯏꯗꯤꯌꯦꯜꯁꯤ ꯑꯩꯈꯣꯏꯅ ꯀꯅꯥꯅꯅꯣꯕ ꯁꯦꯝꯒꯗꯧꯔꯤꯁꯤ? ꯌꯥꯝ ꯈꯟꯅꯤꯡꯉꯥꯏ ꯑꯣꯏꯕ ꯄꯣꯠꯁꯛꯅꯦꯕ, ꯃꯣꯍꯇꯔꯝ ꯍꯖꯔꯥꯠ꯫ ꯅꯃꯥꯖꯀꯤꯗꯤ ꯃꯌꯥꯝ ꯑꯃ ꯇꯥꯔꯝꯕꯅꯦꯕ, ꯔꯣꯖꯥꯒꯤꯁꯨ ꯃꯌꯥꯝ ꯑꯃ ꯂꯣꯏ ꯈꯪꯉꯦꯕ꯫ ꯅꯃꯥꯖ ꯁꯣꯜꯂꯒꯗꯤ ꯁꯋꯥꯕ ꯐꯪꯉꯤ, ꯑꯜꯂꯥꯍꯅ ꯌꯥꯒꯅꯤ ꯍꯥꯏꯕꯁꯤ ꯂꯣꯏꯅ ꯈꯪꯉꯤꯕ꯫ ꯅꯃꯥꯖ ꯊꯥꯗꯣꯛꯑꯒꯗꯤ, ꯅꯃꯥꯖꯇ ꯁꯨꯞꯅ ꯈꯛꯀꯤ ꯅꯥꯒꯥ ꯇꯧꯕ ꯃꯇꯝꯗ ꯀꯔꯣꯔ 2ꯁꯤ ꯖꯍꯟꯅꯝꯗ ꯆꯥꯛꯀꯅꯤ ꯍꯥꯏꯔꯤꯃꯦꯕ꯫ ꯆꯍꯤ ꯀꯔꯣꯔ 2 ꯁꯤ ꯂꯣꯏ ꯈꯪꯉꯤꯃꯦꯕ, ꯈꯪꯗꯕ ꯅꯠꯇꯦꯕ꯫ ꯒꯨꯅꯥ ꯇꯧꯔꯒꯗꯤ ꯑꯜꯂꯥꯍꯅ ꯁꯥꯎꯋꯦ ꯍꯥꯏꯕꯁꯦ, ꯑꯐꯕ ꯊꯕꯛ ꯇꯧꯔꯒꯗꯤ ꯑꯜꯂꯥꯍꯅꯁꯨ ꯌꯥꯏ, ꯑꯗꯨꯒ ꯃꯤꯁꯤꯡꯁꯤꯅꯁꯨ ꯌꯥꯏ꯫ ꯁꯤ ꯈꯪꯗꯕ ꯅꯠꯇꯦ ꯍꯥꯏꯕ, ꯂꯣꯏꯅꯃꯛ ꯈꯪꯉꯤꯃꯦꯕ, ꯃꯣꯍꯇꯔꯝ ꯍꯖꯔꯥꯠ꯫ ꯑꯗꯣ ꯑꯩꯈꯣꯏꯗ ꯑꯋꯥꯠꯄ ꯑꯃ ꯂꯩꯔꯤꯁꯤ ꯀꯔꯤꯒꯤꯅꯣ? ꯈꯪꯉꯒ ꯀꯔꯝꯕ ꯄꯣꯠꯁꯛꯇꯅꯣꯕ ꯑꯩꯈꯣꯏꯅ ꯆꯠꯂꯤꯁꯦ, ꯂꯩꯔꯤꯁꯦ? ꯁꯤꯒꯤ ꯑꯋꯥꯠꯄꯁꯤꯗ, ꯃꯣꯍꯇꯔꯝ ꯍꯖꯔꯥꯠ, ꯅꯩꯅꯕ ꯗꯔꯀꯥꯔ ꯑꯣꯏꯌꯦꯕ꯫ ꯀꯔꯤꯒꯨꯝꯕ ꯑꯩꯈꯣꯏꯅ ꯁꯤꯒꯤꯁꯤꯗ ꯅꯩꯅꯔꯕ, ꯑꯗꯨ ꯑꯣꯏ ꯇꯥꯔꯒꯗꯤ ꯈꯤꯇꯪꯇ ꯑꯣꯏꯔꯒꯁꯨ ꯗꯤꯟꯒꯤ, ꯏꯁꯂꯥꯝꯒꯤ, ꯁꯔꯤꯌꯠꯀꯤ, ꯑꯗꯨꯒꯨꯝꯂꯕ ꯁꯨꯟꯅꯠꯀꯤ, ꯑꯜꯂꯥꯍꯒꯤ ꯑꯍꯀꯥꯝꯒꯤ ꯃꯆꯨ ꯈꯤꯇꯪꯇ ꯑꯣꯏꯔꯁꯨ ꯆꯨꯒꯅꯤ꯫ ꯑꯩꯅ ꯊꯕꯛ ꯑꯃ ꯆꯠꯇꯕ ꯌꯥꯗ꯭ꯔꯦꯅ ꯈꯜꯂꯕꯅꯦ, ꯃꯇꯝ ꯀꯛꯅ ꯅꯥꯏꯅ, ꯑꯗꯨꯒꯤ ꯊꯕꯛꯇꯨꯗꯤ ꯁꯨꯡꯁꯣꯏ ꯁꯣꯏꯗꯅ ꯑꯗꯨꯝ ꯑꯣꯏꯕ ꯉꯝꯃꯦ꯫ ꯑꯩꯈꯣꯏ ꯑꯍꯤꯡ ꯇꯨꯝꯗꯕꯤꯗ, ꯑꯍꯤꯡꯗꯒꯤ ꯍꯧꯒꯠꯂꯒ ꯄꯨꯡ 5ꯗ ꯆꯠꯀꯗꯕꯅꯤ ꯊꯕꯛꯁꯦ ꯍꯥꯏ ꯇꯥꯔꯒꯗꯤ ꯄꯨꯡ 3ꯗꯒꯤ ꯍꯧꯒꯠꯂꯒ ꯇꯌꯥꯔꯤ ꯇꯧꯕ ꯉꯝꯃꯦꯕ꯫ ꯃꯣꯍꯇꯔꯝ ꯍꯖꯔꯥꯠ, ꯁꯤꯒꯤꯁꯤꯗꯤ ꯇꯁꯦꯡꯅꯃꯛꯀꯤ ꯑꯣꯏꯅ ꯋꯥꯈꯜꯗ, ꯑꯩꯒꯤ ꯊꯃꯣꯏꯁꯤꯗ ꯂꯥꯛꯏꯕ ꯀꯦꯐꯤꯌꯠꯇꯨꯅꯅꯦꯕ ꯁꯥꯟꯍꯜꯂꯤꯁꯤ꯫ ꯑꯗꯨꯅ ꯑꯩꯒꯤ ꯊꯃꯣꯏꯒꯤ ꯀꯦꯐꯤꯌꯠꯁꯦ ꯈꯔ ꯈꯖꯤꯛ ꯆꯨꯝꯕ ꯗꯔꯀꯥꯔ ꯑꯣꯏꯌꯦ꯫ ꯄꯥꯛ ꯁꯥꯠ ꯊꯝꯕ ꯗꯔꯀꯥꯔ ꯑꯣꯏꯌꯦꯕ꯫ ꯖꯤꯁ ꯋꯛꯇ ꯏꯟꯁꯥꯟ ꯃꯤꯑꯣꯏꯕꯁꯤꯅꯅꯦ, ꯒꯨꯅꯥ ꯑꯃ ꯇꯧꯕ ꯃꯇꯝꯗ ꯃꯥꯒꯤ ꯒꯨꯅꯥꯁꯤꯒꯤ ꯅꯨꯛꯇꯥꯁꯤ ꯊꯃꯣꯏ ꯃꯅꯨꯡꯁꯤꯗ ꯊꯤꯜꯂꯦꯕ꯫ ꯑꯗꯨꯅ ꯇꯣꯕꯥ ꯇꯧꯗꯕ ꯇꯥꯔꯦꯅꯦ꯫ ꯑꯗꯨ ꯑꯣꯏ ꯇꯥꯔꯒꯗꯤ ꯁꯨꯝ ꯅꯨꯛꯇꯥ ꯑꯃꯃꯝ ꯁꯨꯝ ꯃꯥꯒꯤ ꯊꯃꯣꯏꯁꯤ ꯄꯨꯡꯃꯨ ꯃꯨꯖꯜꯂꯦꯕ꯫ ꯑꯗꯨ ꯑꯣꯏ ꯇꯥꯔꯒꯗꯤ ꯃꯉꯣꯟꯗ ꯁꯋꯥꯕꯀꯤ ꯑꯃꯁꯨꯡ ꯃꯉꯣꯟꯗ ꯑꯩꯈꯣꯏꯒꯤ ꯗꯤꯟꯒꯤ, ꯏꯃꯥꯟꯒꯤ, ꯌꯀꯤꯟꯒꯤ ꯋꯥ ꯍꯥꯏꯔꯛꯄ ꯃꯇꯝꯗ ꯆꯪꯉꯔꯣꯏꯕ꯫ ꯑꯗꯨꯒꯤ ꯀꯦꯐꯤꯌꯠꯇꯨꯅꯦꯕ ꯂꯩꯔꯤꯁꯤ꯫ ꯑꯗꯨꯒ ꯀꯔꯤꯒꯨꯝꯕ ꯑꯩꯉꯣꯟꯗ ꯁꯋꯥꯕꯁꯤꯒꯤ ꯇꯧꯅꯤꯡꯕꯁꯤ, ꯁꯤꯒꯤꯁꯤ ꯆꯦꯜꯂꯛꯇ꯭ꯔꯕ, ꯑꯗꯨ ꯑꯣꯏ ꯇꯥꯔꯒꯗꯤ ꯃꯥꯒꯤ ꯊꯃꯣꯏꯁꯤ ꯃꯝꯕꯒꯤ ꯈꯨꯗꯝ ꯑꯃꯅꯦꯕ꯫ ꯑꯗꯨꯒ ꯑꯩꯒꯤ ꯊꯃꯣꯏꯁꯤꯗ ꯒꯨꯅꯥ ꯇꯧꯕꯒꯤ ꯑꯀꯤꯕꯁꯤ ꯂꯩꯔꯛꯇ꯭ꯔꯕ, ꯑꯗꯨ ꯑꯣꯏ ꯇꯥꯔꯒꯗꯤ ꯃꯥꯒꯤ ꯊꯃꯣꯏꯁꯦ ꯃꯝꯕꯒꯤ ꯈꯨꯗꯝ ꯑꯃꯅꯦꯕ꯫ ꯄꯨꯝꯃꯝ ꯃꯝꯈ꯭ꯔꯕꯅꯦ꯫ ꯁꯦꯡꯗꯣꯛꯄ ꯗꯔꯀꯥꯔ ꯑꯣꯏꯒꯅꯤ, ꯃꯣꯍꯇꯔꯝ ꯍꯖꯔꯥꯠ꯫ ꯑꯗꯨꯅ ꯇꯁꯦꯡꯅꯃꯛꯀꯤ ꯑꯣꯏꯅ ꯑꯩꯈꯣꯏꯅ ꯂꯣꯏꯅꯃꯛ ꯈꯪꯅꯔꯕ ꯉꯥꯛꯇꯅꯤ, ꯇꯥꯅꯔꯕ ꯉꯥꯛꯇꯅꯤ꯫ ꯑꯩꯈꯣꯏꯒꯤ ꯑꯥꯏꯗꯤꯌꯦꯜꯁꯦ ꯑꯜꯂꯥꯍꯒꯤ ꯔꯁꯨꯜ, ꯁꯍꯥꯕꯥꯏ ꯀꯤꯔꯥꯝꯁꯤꯡ, ꯕꯨꯖꯨꯔꯒꯥꯅꯦ ꯗꯤꯟꯁꯤꯡ, ꯑꯗꯨꯒꯨꯝꯂꯕ ꯎꯂꯃꯥꯏ ꯀꯤꯔꯥꯝꯁꯤꯡ, ꯖꯣ ꯗꯤꯟꯗ ꯇꯥꯔꯒ ꯂꯩꯔꯤꯕ, ꯁꯨꯟꯅꯠ ꯇꯔꯤꯀꯥꯗ ꯇꯥꯔꯒ ꯂꯩꯔꯤꯕ ꯀꯥꯡꯕꯨꯁꯤꯡꯗꯣ, ꯑꯗꯨꯅꯦꯕ ꯑꯩꯈꯣꯏꯒꯤ ꯑꯥꯏꯗꯤꯌꯦꯜꯁꯦ꯫ ꯑꯇꯣꯞꯄ ꯗꯨꯅꯤꯌꯥꯒꯤ ꯄꯣꯠꯁꯛ ꯅꯠꯇꯦꯕ꯫ ꯁꯤꯒꯤ ꯑꯥꯏꯗꯤꯌꯦꯜ, ꯀꯩꯒꯨꯝꯕ ꯃꯈꯣꯏꯁꯤꯕꯨ ꯑꯩꯈꯣꯏꯅ ꯑꯥꯏꯗꯤꯌꯦꯜ ꯑꯣꯏꯅ ꯊꯝꯃꯕ, ꯁꯦꯝꯄꯜ ꯑꯣꯏꯅ, ꯅꯃꯨꯅꯥ ꯑꯣꯏꯅ, ꯑꯗꯨ ꯑꯣꯏ ꯇꯥꯔꯒꯗꯤ ꯈꯤꯇꯪꯗ ꯑꯣꯏꯔꯁꯨ ꯑꯩꯉꯣꯟꯗ ꯄꯣꯒꯛꯀꯅꯦꯕ, ꯃꯣꯍꯇꯔꯝ ꯍꯖꯔꯥꯠ꯫ ꯈꯤꯇꯪꯗ ꯑꯣꯏꯔꯁꯨ ꯆꯪꯅꯤꯡꯉꯛꯀꯅꯦꯕ ꯑꯩ ꯃꯁꯖꯤꯗꯇ꯫ ꯅꯃꯥꯖ ꯃꯇꯝ ꯃꯉꯥ ꯁꯣꯟꯅꯤꯡꯉꯛꯀꯅꯦꯕ꯫ ꯑꯗꯨꯅ ꯇꯁꯦꯡꯅꯃꯛꯀꯤ ꯑꯣꯏꯅ ꯑꯩꯈꯣꯏ ꯚꯥꯏ ꯃꯣꯍꯇꯔꯝ ꯕꯨꯖꯨꯔꯒ ꯗꯣꯁꯇꯣ, ꯈꯤꯇꯪꯈꯛ ꯈꯟꯊꯁꯤ꯫ ꯑꯩꯅ ꯇꯧꯔꯤꯕ ꯊꯕꯛꯁꯤ ꯀꯔꯤꯅꯣ ꯍꯥꯏꯕꯁꯤ꯫ ꯊꯕꯛ ꯃꯆꯥ ꯑꯃꯈꯛꯀꯤꯗꯃꯛꯇ ꯅꯃꯥꯖ ꯊꯥꯗꯣꯛꯄ ꯍꯥꯏꯕꯁꯦ ꯀꯩꯁꯨ ꯂꯩꯇ꯭ꯔꯕ, ꯑꯩ ꯊꯕꯛ ꯑꯃ ꯂꯦꯝꯖꯕꯒꯨꯝ ꯑꯣꯏꯅ ꯑꯩꯈꯣꯏꯅ ꯈꯟꯗꯣꯛꯈ꯭ꯔꯦꯕ꯫ ꯌꯥꯝ ꯂꯦꯝꯖꯕ ꯅꯃꯥꯖ ꯊꯥꯗꯣꯛꯄ, ꯑꯗꯒꯤ ꯑꯜꯂꯥꯍ ꯑꯃꯁꯨꯡ ꯔꯁꯨꯜꯒꯤ ꯋꯥ ꯇꯥꯕ ꯍꯥꯏꯕꯁꯤ ꯑꯩꯈꯣꯏꯗ ꯑꯁꯨꯛ ꯌꯥꯝꯅ ꯕꯣꯁ ꯑꯣꯏꯅ ꯈꯟꯖꯔꯤꯁꯤ ꯑꯉꯛꯄ ꯑꯃ ꯆꯜꯂꯦꯕ꯫ ꯑꯁꯦꯡꯕꯃꯛꯀꯤ ꯑꯣꯏꯅ ꯚꯥꯏ, ꯊꯃꯣꯏꯁꯤ ꯁꯤꯗ ꯁꯩꯇꯥꯟꯁꯤꯅ ꯐꯝꯃꯒꯅꯦꯕ ꯀꯟꯇ꯭ꯔꯣꯜ ꯇꯧꯔꯤꯁꯤ꯫ ꯑꯗꯨ ꯚꯥꯏ, ꯈꯤꯇꯪ ꯈꯛꯇꯅꯦꯕ ꯑꯩꯅ ꯐꯣꯔꯁ ꯇꯧꯒꯗꯧ, ꯈꯤꯇꯪ ꯈꯛꯇꯅꯦꯕ ꯄꯨꯁ ꯇꯧꯒꯗꯧꯔꯤꯁꯦ ꯑꯩꯅ꯫ ꯈꯤꯇꯪ ꯈꯛꯇꯪ ꯁꯤꯗ ꯐꯝꯅꯤꯡꯗꯕ ꯄꯣꯠ, ꯃꯁꯖꯤꯗꯇ ꯆꯪꯅꯤꯡꯗꯕ ꯄꯣꯠꯇꯨ, ꯑꯗꯨꯒꯤꯗꯨꯗ ꯈꯤꯇꯪꯈꯛ ꯄꯨꯁ ꯇꯧꯋꯣꯕ꯫ ꯄꯨꯁ ꯇꯧꯕ ꯃꯇꯝꯗ ꯑꯜꯂꯥꯍꯅ ꯃꯇꯦꯡ ꯇꯧꯔꯛꯀꯅꯦꯕ ꯅꯍꯥꯛꯀꯤꯗꯃꯛꯇ꯫ ꯈꯣꯡꯊꯥꯡ ꯑꯃ ꯊꯥꯡꯗꯣꯛꯈ꯭ꯔꯒꯗꯤ ꯃꯊꯪꯒꯤ ꯈꯣꯡꯊꯥꯡꯗꯣ ꯑꯜꯂꯥꯍꯅ ꯊꯥꯡꯗꯣꯛꯍꯟꯅꯤꯡꯕꯒꯤ ꯅꯍꯥꯛꯉꯣꯟꯗ ꯀꯔꯤ ꯂꯥꯛꯀꯅꯦꯕ꯫ ꯑꯗꯨꯅ ꯑꯩꯒꯤ ꯊꯃꯣꯏꯁꯦ ꯃꯝꯍꯜꯂꯣꯏꯁꯦ, ꯃꯣꯍꯇꯔꯝ ꯕꯨꯖꯨꯔꯒ꯫ ꯖꯤꯁ ꯋꯛꯇ ꯑꯩꯒꯤ ꯊꯃꯣꯏꯁꯤꯅ ꯃꯝꯈ꯭ꯔꯕ ꯃꯇꯨꯡꯗ ꯑꯩꯈꯣꯏꯒꯤ ꯗꯤꯟꯒꯤ, ꯏꯃꯥꯟꯒꯤ, ꯌꯀꯤꯟꯒꯤ, ꯁꯔꯤꯌꯠꯀꯤ ꯁꯤꯒꯤ ꯋꯥꯐꯝꯁꯤ ꯑꯩꯒꯤ ꯊꯃꯣꯏꯁꯤꯅ ꯁꯨꯛꯇꯥ ꯇꯥꯅꯤꯡꯉꯛꯇꯕ ꯇꯥꯟꯖꯥꯗꯨꯗ ꯀꯔꯤꯒꯨꯝꯕ ꯃꯣꯠ ꯂꯥꯛꯑꯣꯅꯦ꯫ ꯑꯗꯨ ꯑꯣꯏ ꯇꯥꯔꯒꯗꯤ ꯀꯔꯤ ꯀꯥꯟꯅꯔꯤꯕ? ꯑꯩꯒꯤ ꯄꯨꯟꯁꯤ ꯆꯨꯞꯄ ꯑꯩꯅ ꯆꯍꯤ 70 ꯍꯤꯡꯈ꯭ꯔꯤꯕ ꯄꯨꯟꯁꯤꯗꯣ ꯀꯔꯤꯝ ꯀꯥꯟꯅꯕ ꯐꯪꯗꯦ꯫ ꯊꯃꯣꯏ ꯃꯝꯍꯜꯂꯣꯏꯁꯦꯕ꯫ ꯑꯗꯨꯅ ꯇꯣꯏꯅ ꯇꯣꯏꯅ ꯑꯜꯂꯥꯍꯗ ꯍꯥꯏꯖꯁꯦꯕ, ꯑꯩꯅ ꯇꯧꯈ꯭ꯔꯤꯕ ꯒꯨꯅꯥꯁꯤꯡꯗꯨꯒꯤ ꯑꯜꯂꯥꯍꯗ ꯀꯣꯛꯅꯉꯥꯏꯅꯦꯅ ꯍꯥꯏꯖꯁꯦꯕ꯫ ꯑꯗꯨꯒ ꯃꯁꯖꯤꯗꯇꯁꯨ ꯆꯪꯉꯛꯑ ꯃꯇꯨꯡꯗ ꯅꯃꯥꯖ ꯃꯇꯝ ꯃꯉꯥꯗꯨ ꯁꯣꯟꯅꯉꯥꯏꯅꯦꯅ ꯍꯣꯠꯅꯁꯦꯕ꯫ ꯑꯗꯨ ꯅꯃꯥꯖꯇꯨꯒꯤ ꯖꯔꯤꯌꯥꯗꯒꯤ ꯑꯩꯒꯤ ꯊꯃꯣꯏꯗꯒꯤ ꯆꯨꯈ꯭ꯔꯤꯕ ꯃꯆꯨꯗꯨ ꯈꯤꯇꯪꯗ ꯑꯣꯏꯔꯁꯨ ꯑꯜꯂꯥꯍ ꯇꯥꯂꯥꯅ ꯆꯥꯝꯊꯣꯛꯄꯤꯌꯦꯕ꯫ ꯑꯗꯨꯅ ꯔꯥꯕꯤꯌꯥ ꯕꯁꯔꯤꯌꯥ ꯃꯍꯥꯛꯀꯤ ꯀꯣꯜꯒꯤ ꯃꯇꯨꯡ ꯏꯟꯅ ꯑꯗꯨꯒꯨꯝꯂꯕ ꯒꯨꯅꯥꯍꯒꯥꯔ ꯕꯟꯗꯥꯁꯤꯡꯁꯤ, ꯁꯤ ꯃꯈꯣꯏꯒꯤ ꯇꯣꯕꯥꯁꯦ ꯀꯕꯨꯜ ꯑꯣꯏꯒꯗ꯭ꯔꯥ ꯁꯤꯅꯦꯕ꯫ ꯕꯟꯗꯥ ꯑꯃꯅ ꯍꯪꯉꯤꯁꯦ ꯃꯍꯥꯛꯉꯣꯟꯗ, "ꯑꯦ ꯚꯥꯏ, ꯅꯍꯥꯛ ꯃꯨꯟꯅ ꯇꯥꯍꯧꯔꯣ, ꯖꯤꯁ ꯋꯛꯇ ꯍꯔ ꯑꯦꯛ ꯏꯟꯁꯥꯟ ꯈꯨꯗꯤꯡꯃꯛꯀꯤ ꯇꯣꯕꯥ ꯑꯃꯁꯨꯡ ꯒꯨꯅꯥ ꯑꯜꯂꯥꯍ ꯇꯥꯂꯥꯅ ꯃꯒꯐꯤꯔꯠ ꯇꯧꯕꯤ, ꯇꯧꯒꯨꯝꯁꯨꯡ ꯖꯤꯁ ꯋꯛꯇ ꯑꯜꯂꯥꯍꯅ ꯇꯧꯐꯤꯛ, ꯖꯤꯁ ꯋꯛꯇ ꯑꯜꯂꯥꯍꯅ ꯇꯧꯐꯤꯛ ꯄꯤꯈ꯭ꯔꯕ ꯇꯣꯕꯥ ꯇꯧꯕꯒꯤ, ꯑꯗꯨ ꯑꯣꯏ ꯇꯥꯔꯒꯗꯤ ꯃꯥ ꯇꯣꯕꯥ ꯇꯧꯒꯅꯤ, ꯑꯜꯂꯥꯍꯅ ꯁꯨꯡꯁꯣꯏ ꯁꯣꯏꯗꯅꯃꯛꯀꯤ ꯀꯕꯨꯜ ꯑꯣꯏꯒꯅꯤ꯫ ꯑꯗꯨꯒ ꯖꯣ ꯃꯔꯥꯏꯕꯛ ꯊꯤꯕ ꯑꯗꯨꯒꯨꯝꯂꯕ ꯍꯖꯔꯥꯠꯁꯤꯡ, ꯖꯣ ꯑꯜꯂꯥꯍꯅ ꯇꯧꯐꯤꯛ ꯄꯤꯗꯕ ꯍꯖꯔꯥꯠꯁꯤꯡꯗꯨ, ꯑꯗꯨꯗꯤ ꯃꯄꯨꯟꯁꯤ ꯆꯨꯞꯄ ꯑꯗꯨꯝ ꯒꯨꯅꯥꯗ ꯂꯩꯈꯤꯅꯤ, ꯇꯣꯕꯥ ꯇꯧꯕꯒꯤ ꯇꯧꯐꯤꯛ ꯃꯈꯣꯏꯗ ꯄꯤꯗꯦꯕ꯫ ꯑꯗꯨꯒꯨꯝꯕꯒꯤ ꯂꯤꯁ꯭ꯠꯀꯤ ꯃꯅꯨꯡꯗ ꯑꯩꯈꯣꯏ ꯆꯜꯍꯟꯗꯕꯤꯗꯅꯦ, ꯁꯦꯡꯅ ꯑꯩꯈꯣꯏ ꯂꯩꯃꯤꯟꯅꯁꯦ꯫